ꯁ꯭ꯀꯨꯜ ꯆꯪꯉꯛꯇꯣꯏꯅꯦꯕ꯫ ꯁ꯭ꯀꯨꯜꯗ ꯑꯉꯥꯡ ꯑꯃꯅ ꯊꯥꯒꯗ ꯃꯤ ꯑꯍꯨꯝ ꯅꯠꯇ꯭ꯔꯒ ꯃꯔꯤ ꯀꯣ꯫ ꯃꯔꯤꯁꯦ ꯐꯪꯒꯦ ꯍꯥꯏꯔꯒꯗꯤ ꯁꯤꯒꯤ ꯎꯗꯝ ꯔꯁꯥꯗꯁꯤ ꯌꯥꯎꯗꯕ ꯌꯥꯗꯕ꯫ ꯀꯥꯈꯠꯂꯛꯀꯗꯕ꯫ ꯕꯦꯡꯛꯇꯒꯤ ꯂꯣꯟ ꯂꯧꯖꯔꯔꯣꯏ꯫ ꯑꯩꯗꯤ ꯑꯩꯅ ꯉꯁꯤ ꯁꯨꯖꯔꯤꯕ, ꯅꯣꯝꯖꯔꯤꯕ, ꯇꯥꯟꯖꯔꯤꯕ ꯁꯤꯅ ꯑꯗꯨꯝ ꯌꯨꯝꯗ ꯁꯨꯝ ꯐꯝꯃꯒ ꯂꯩꯖꯒꯦ ꯍꯥꯏꯕꯁꯤꯅ ꯍꯦꯛꯇ ꯆꯥꯟꯅꯗꯕ ꯑꯣꯏ꯫ ꯁꯤꯅ ꯑꯩ ꯇꯧꯖꯔꯤꯕ ꯊꯕꯛꯁꯤ ꯃꯇꯦꯡ ꯈꯤꯇꯪ ꯕꯦꯡꯛꯇꯒꯤ ꯂꯧꯒꯦ ꯍꯥꯏꯔꯒꯗꯤ ꯉꯁꯤ ꯑꯩꯈꯣꯏꯅ ꯃꯐꯝ ꯃꯐꯝ ꯈꯨꯗꯤꯡꯃꯛꯇ ꯆꯠꯂꯒ ꯉꯁꯤ ꯗꯤꯄꯥꯔꯠꯃꯦꯟꯠꯀꯤ ꯗꯥꯏꯔꯦꯛꯇꯔ ꯑꯣꯐ ꯇ꯭ꯔꯦꯗ ꯀꯃꯔꯁ ꯏꯟꯗꯁꯇ꯭ꯔꯤꯁꯀꯤ ꯃꯈꯥꯗ ꯑꯩꯈꯣꯏꯅ ꯑꯣꯐꯤꯁꯀꯤ ꯁ꯭ꯇꯥꯐ ꯇꯤꯝ ꯑꯣꯏꯅ ꯁꯤꯗ ꯂꯥꯛꯆꯔꯤꯁꯤ ꯈꯪꯗꯕꯒꯤ ꯈꯪꯍꯜꯂꯨ ꯍꯥꯏꯗꯅ ꯑꯩꯈꯣꯏ ꯁꯤꯗ ꯂꯥꯛꯆꯕꯅꯤ꯫ ꯁꯤꯒꯤ ꯈꯨꯗꯣꯡꯆꯥꯕꯁꯤ ꯂꯧꯕꯤꯌꯨ ꯍꯥꯏꯗꯅ ꯑꯩꯈꯣꯏ ꯉꯁꯥꯏꯗꯒꯤ ꯍꯟꯖꯤꯟ ꯍꯟꯖꯤꯟ ꯂꯥꯎꯔꯤ꯫ ꯀꯔꯤꯒꯨꯝꯕ ꯇꯁꯦꯡꯅ ꯈꯨꯗꯝ ꯑꯣꯏꯅ ꯍꯥꯏꯔ, ꯑꯩ ꯒꯥꯔꯤꯁꯦ ꯑꯗꯨꯝ ꯊꯧꯖꯔꯒꯦ, ꯅꯪꯒꯤ ꯃꯣꯇꯣꯔ ꯚꯦꯍꯤꯀꯜ, ꯅꯪꯒꯤ ꯂꯥꯏꯁꯦꯟꯁꯇꯣ ꯗꯔꯀꯥꯔ ꯑꯣꯏꯗꯦ ꯍꯥꯏꯕꯗꯨꯅ ꯍꯌꯦꯡ ꯂꯝꯕꯤ ꯂꯝꯒꯥꯡ ꯆꯠꯄꯗ ꯏꯟꯁꯨꯔꯦꯟꯁ, ꯒꯥꯔꯤ ꯃꯥꯡꯈꯤꯕ ꯈꯣꯠꯈꯤꯕ, ꯄꯨꯂꯤꯁꯅ ꯐꯥꯕ, ꯂꯝꯕꯤ ꯆꯠꯄꯗ ꯗꯤꯁꯇꯔꯕꯦꯟꯁ ꯇꯧꯗꯅꯕꯗꯣ ꯃꯣꯇꯣꯔ ꯚꯦꯍꯤꯀꯜꯒꯤ ꯂꯥꯏꯁꯦꯟꯁꯇꯣ ꯄꯥꯏꯔꯒ ꯇꯧꯔꯒꯗꯤ ꯕꯦꯡꯛꯇꯒꯤ ꯂꯨꯄꯥ ꯂꯥꯈ 2ꯗ ꯑꯣꯏꯔꯁꯨ, 3ꯗ ꯑꯣꯏꯔꯁꯨ, 5ꯗ ꯑꯣꯏꯔꯁꯨ, ꯑꯩ ꯇꯧꯔꯤꯕ ꯁꯤꯟꯐꯝꯗꯨꯗ ꯉꯁꯥꯏ ꯑꯩꯅ ꯃꯃꯥꯡꯗ ꯍꯥꯏꯖꯈꯤꯕ ꯗꯨꯀꯥꯟ ꯐꯝꯒꯦꯔꯥ, ꯑꯣꯛ ꯂꯣꯏꯒꯦꯔꯥ, ꯌꯦꯟ ꯂꯣꯏꯒꯦꯔꯥ, ꯑꯆꯥꯔ ꯁꯦꯝꯒꯦꯔꯥ, ꯑꯩꯒꯤ ꯁꯤꯟꯐꯝꯗꯨꯗ ꯁ꯭ꯀꯤꯝꯁꯤ ꯂꯥꯈ 2ꯗꯒꯤ ꯍꯦꯟꯅ, 3ꯗꯒꯤ ꯂꯧꯒꯦ, 5 ꯂꯧꯒꯦ, 10 ꯂꯧꯒꯦ ꯍꯥꯏꯔꯒꯗꯤ ꯀꯃꯥꯏꯅ ꯇꯧꯏ? ꯑꯃꯨꯛ ꯒꯚꯔꯟꯃꯦꯟꯠꯅ ꯀꯩꯗꯧꯏ? ꯑꯩꯈꯣꯏꯒꯤ ꯍꯧꯖꯤꯛ ꯑꯗꯨ ꯇꯁꯦꯡꯅ ꯑꯩꯅ ꯕꯦꯡꯛꯇꯒꯤ ꯄꯔꯁꯣꯅꯦꯜ ꯂꯣꯟ ꯂꯧꯒꯦ ꯍꯥꯏꯔꯨꯔꯒꯗꯤ ꯁꯤꯒꯤ ꯁꯕꯁꯤꯗꯤ 35,000, ꯁꯕꯁꯤꯗꯤ ꯍꯥꯏꯕꯒꯤ ꯑꯔꯊꯗꯤ ꯇꯁꯦꯡꯅ ꯂꯥꯈ 1 ꯂꯧꯕꯗ ꯂꯨꯄꯥ 35,000ꯁꯤ ꯁꯦꯡꯉꯅꯨ ꯍꯥꯏꯕ꯫ ꯁꯤꯒꯤ ꯈꯨꯗꯣꯡꯆꯥꯕꯁꯤ ꯑꯩꯈꯣꯏꯒꯤ ꯁ꯭ꯀꯤꯝꯁꯤꯗ ꯑꯗꯨꯝ ꯄꯤꯔꯦ꯫ ꯑꯗꯨꯅ ꯈꯨꯗꯣꯡꯆꯥꯕꯁꯤ ꯀꯃꯥꯏꯅ ꯇꯧꯒꯦꯗ, ꯁꯨꯝꯕ ꯅꯨꯄꯥ ꯑꯣꯏꯒꯦꯔꯥ, ꯅꯨꯄꯤ ꯑꯣꯏꯒꯦꯔꯥ, ꯅꯣꯡꯃꯒꯤ ꯁꯨꯖꯔꯤꯕ, ꯅꯣꯝꯖꯔꯤꯕ ꯀꯥꯡꯕꯨꯁꯤꯡꯁꯤ ꯆꯍꯤ ꯑꯃꯒꯤ ꯃꯅꯨꯡꯗ ꯁꯔꯀꯥꯔꯅ ꯃꯥꯏꯀ꯭ꯔꯣ ꯁ꯭ꯃꯣꯜ ꯃꯤꯗꯜ ꯑꯦꯗꯚꯥꯟꯁꯇꯁꯨ ꯑꯗꯨꯝ ꯄꯤꯔꯤꯀꯣ꯫ ꯂꯥꯈ 10 ꯂꯧꯔꯗꯤ ꯇꯁꯦꯡꯅ ꯄ꯭ꯔꯙꯥꯟꯒꯤ ꯀꯣꯟꯕ ꯖꯒꯥꯗ ꯑꯩꯈꯣꯏꯅ ꯑꯩꯒꯤ ꯁ꯭ꯀꯤꯝꯁꯤ ꯈꯤꯇꯪ ꯆꯠꯊꯣꯛꯆꯅꯕ꯫ ꯄꯥꯏꯕꯤꯔꯣ ꯁꯤꯒꯤ ꯀꯥꯔꯗꯁꯦ꯫ ꯑꯗꯨꯒ ꯁꯤꯒꯤ ꯀꯩꯅꯣ ꯇꯧꯕꯒꯤ ꯃꯔꯝ ꯀꯩꯀꯥ ꯃꯌꯥꯝꯗꯨꯅꯤꯀꯣ ꯁꯤꯗ ꯂꯣꯏꯅꯃꯛ ꯇꯥꯛꯑꯕꯅꯤ꯫ ꯑꯗꯣ ꯌꯥꯔꯤꯃꯈꯩꯗꯤ ꯌꯥꯏ, ꯁꯦꯝꯗꯣꯛꯑꯁꯨ ꯌꯥꯏ꯫ ꯑꯗꯣ ꯅꯨꯄꯥꯒꯤ ꯑꯣꯏꯔꯒꯁꯨ ꯌꯥꯔꯤꯈꯩ ꯏꯁꯥꯒꯤꯗꯤ ꯄꯥꯏꯅꯕ ꯍꯣꯠꯅꯕꯤꯌꯣꯕ꯫ ꯑꯗꯨꯝꯗꯤ ꯍꯥꯏꯕ ꯌꯥꯏ꯫ ꯆꯠꯂꯅꯤꯀꯣ꯫ ꯂꯣꯟꯁꯦ ꯂꯧꯔꯝꯗꯥꯏꯗ ꯅꯣꯏ ꯀꯧꯔꯛꯑꯅꯦꯕ ꯕꯦꯡꯅ, "ꯅꯪ ꯑꯙꯥꯔꯗꯨ ꯄꯣꯔꯛꯑꯣ" ꯍꯥꯏꯔꯅꯤ꯫ ꯑꯙꯥꯔꯗꯨ ꯄꯨꯔꯛꯄ ꯀꯥꯟꯗ ꯅꯝꯕꯔ 1 ꯃꯣꯏꯅ ꯌꯦꯡꯉꯛꯀꯗꯣꯏꯁꯤ ꯅꯪꯒꯤ ꯑꯙꯥꯔꯒꯤ ꯗꯤꯖꯤꯠ 11ꯗꯨ ꯅꯝꯃꯕ ꯃꯇꯨꯡꯗ, ꯁꯤꯒꯤ ꯂꯣꯟ ꯊꯥꯔꯛꯏꯕ XYZ ꯅꯨꯄꯥ ꯑꯃꯁꯨꯡ ꯅꯨꯄꯤꯁꯤ ꯀꯔꯝ ꯀꯔꯝꯕ ꯕꯦꯡꯇꯒꯤ ꯂꯣꯟ ꯂꯩꯒꯦꯅ ꯍꯥꯟꯅ ꯊꯤꯔꯛꯑꯅꯦꯕ꯫ ꯗꯤꯖꯤꯠ 11, 2 ꯌꯥꯎꯋꯤꯗꯅ ꯑꯙꯥꯔꯗ, ꯑꯗꯨ ꯅꯝꯃꯒ ꯃꯁꯤ ꯃꯣꯏꯒꯤ ꯁꯤꯕꯤꯜ ꯁ꯭ꯀꯣꯔ ꯀꯧꯋꯦ, ꯃꯣꯏꯒꯤ ꯕꯦꯡ ꯀꯥꯏ ꯀꯥꯏ ꯂꯧꯏ, ꯀꯃꯥꯏꯅ ꯇꯧꯏ ꯍꯥꯏꯕꯒꯤ ꯄꯣꯠꯁꯤ ꯃꯥꯅ ꯑꯗꯨꯗ ꯌꯦꯡꯊꯣꯛꯑꯕ ꯃꯇꯨꯡꯗ ꯂꯣꯟ ꯂꯧꯔꯝꯃꯒꯗꯤ ꯔꯤꯖꯦꯛ ꯆꯠꯈ꯭ꯔꯅꯤ꯫ ꯃꯔꯝꯗꯤ ꯂꯣꯟ ꯄꯩꯁꯥ ꯅꯪ ꯁꯤꯗꯒꯤ, ꯑꯩꯉꯣꯟꯗ ꯁꯄꯣꯁ ꯔꯦꯖꯤꯁꯇꯥꯔ ꯇꯧꯕ ꯀꯥꯟꯗ ꯃꯥꯅ ꯇꯨꯃꯤꯟꯅ ꯇꯧꯁꯜꯂꯝꯃꯦ ꯈꯜꯂꯁꯦꯕ꯫ ꯑꯗꯨ ꯑꯣꯏꯔꯒꯗꯤ ꯕꯦꯡꯅ ꯍꯌꯦꯡ ꯍꯧꯖꯤꯛꯀꯤ ꯅꯪꯒꯤ ꯑꯙꯥꯔ ꯍꯥꯏꯗꯨꯗ ꯂꯣꯏ ꯐꯥꯅꯦꯕ꯫ ꯑꯙꯥꯔ ꯂꯤꯡ ꯇꯧꯗꯕ ꯃꯣꯕꯥꯏꯜ ꯑꯃ, ꯍꯧꯖꯤꯛꯀꯤ ꯑꯙꯥꯔ ꯂꯧꯕ ꯀꯥꯟꯗ, ꯄꯥꯟ ꯂꯧꯕ ꯀꯥꯟꯗ ꯑꯩꯈꯣꯏꯅ ꯇꯦꯂꯤꯐꯣꯟ ꯅꯝꯕꯔ ꯑꯃ ꯍꯥꯞꯄꯤꯗꯅ, ꯁꯤꯗꯁꯨ ꯂꯤꯡ ꯇꯧꯕ ꯌꯥꯎꯔꯤꯗꯅ, ꯁꯤꯗ ꯌꯥꯎꯕꯁꯤꯅ ꯍꯌꯦꯡ ꯕꯦꯡꯀꯤ ꯀꯥꯡꯕꯨꯁꯤꯡꯁꯤꯅ ꯌꯥꯝ ꯀꯣꯝꯅ ꯑꯗꯨꯝ ꯐꯥꯏ꯫ ꯅꯪ ꯀꯗꯥꯏꯗꯒꯤ ꯂꯣꯟ ꯂꯧꯈ꯭ꯔꯦ ꯍꯥꯏꯁꯤ ꯃꯣꯏ ꯑꯗꯨꯝ ꯈꯪꯉꯦ꯫ ꯑꯗꯨꯅ ꯂꯣꯟ ꯂꯧꯗꯕ ꯀꯥꯡꯕꯨ ꯕꯦꯡꯇꯒꯤ ꯂꯧꯔ ꯁ꯭ꯋꯥꯏꯗ꯫ ꯑꯗꯨꯅ ꯅꯣꯡꯃ ꯁꯤꯜꯂꯁꯦꯕ꯫ ꯀꯅꯥ ꯀꯅꯥꯅꯣꯝꯃ ꯍꯧꯖꯤꯛ ꯉꯁꯤ ꯁꯤꯜꯂꯤꯕ ꯁ꯭ꯋꯥꯏꯒꯤ ꯖꯒꯥ, ꯑꯩꯒꯤꯁꯨ ꯂꯥꯛꯄꯗ ꯅꯛꯄ ꯑꯣꯐꯤꯁꯀꯤ ꯁ꯭ꯇꯥꯐꯁꯤꯡ ꯇꯧꯔꯒ ꯅꯣꯡꯃ ꯁꯤꯜꯂꯒ ꯑꯌꯨꯛꯇꯒꯤꯅ ꯍꯣꯔꯦꯟ ꯅꯨꯡꯗꯥꯡꯋꯥꯏꯔꯝꯐꯥꯎ ꯇꯧꯕꯗ ꯃꯥꯒꯤ ꯗꯣꯀꯨꯃꯦꯟꯗꯨꯅꯕꯨ ꯀꯝꯄ꯭ꯂꯤꯠ ꯑꯣꯏꯔꯒꯗꯤ ꯀꯩꯁꯨ ꯀꯨꯏꯔꯣꯏꯕ꯫ ꯑꯗꯨ ꯅꯦꯠꯀꯤ ꯊꯕꯛꯅꯤꯅ ꯅꯦꯠꯇꯨ ꯍꯦꯛ ꯌꯥꯗ꯭ꯔꯒꯗꯤ ꯑꯃꯨꯛ ꯍꯦꯛ ꯅꯨꯡꯉꯥꯏꯇꯕ꯫ ꯑꯗꯨ ꯍꯧꯖꯤꯛꯇꯤ ꯅꯦꯠꯀꯤ ꯄ꯭ꯔꯣꯕ꯭ꯂꯦꯝꯁꯤ ꯊꯣꯏꯗꯣꯛꯅ ꯀꯩꯅꯣ ꯇꯧꯗ꯭ꯔꯦꯗꯅꯀꯣ꯫ ꯑꯗꯨꯅ ꯌꯥꯔꯒꯗꯤ ꯂꯣꯏꯅꯃꯛ ꯔꯦꯖꯤꯁꯇꯥꯔ ꯇꯧꯕꯤꯌꯨ ꯑꯃꯨꯛ ꯐꯩꯗꯅ꯫ ꯔꯦꯖꯤꯁꯇꯥꯔꯁꯨ ꯇꯧꯕꯤꯔꯒ ꯍꯌꯦꯡ ꯃꯣꯏꯒꯤ ꯚꯦꯔꯤꯐꯤꯀꯦꯁꯟꯗꯨꯅ ꯍꯌꯦꯡ ꯀꯗꯥꯏ ꯀꯥꯏꯗ ꯌꯧꯏ, ꯁꯨꯃꯥꯏꯅ ꯇꯧꯏ, ꯅꯣꯏꯒꯤ ꯂꯤꯁꯇꯨꯃ ꯑꯩꯉꯣꯟꯗ ꯄꯤꯈꯠꯂꯒ ꯂꯣꯏꯔꯦꯕ꯫ ꯀꯩꯒꯨꯝꯕ ꯈꯔꯒꯤ ꯑꯩꯒꯤ ꯁꯦꯕꯣꯠ ꯑꯃ ꯆꯥꯎꯈꯠꯄꯗ ꯀꯥꯟꯅꯗ꯭ꯔꯣ? ꯍꯧꯖꯤꯛ ꯕꯦꯡꯅ ꯄꯤꯔꯒꯦꯅ ꯍꯥꯞꯄ ꯃꯃꯜꯗꯣ ꯀꯣꯏꯊꯤ ꯊꯤ ꯂꯩꯔꯦ꯫ ꯇꯨꯜ ꯀꯤꯠꯁꯨ ꯐꯪꯗꯦꯕ ꯑꯗꯨꯗꯤ꯫ ꯐꯪꯗ꯭ꯔꯒꯗꯤ ꯌꯨꯝꯗ ꯐꯝꯃꯒ ꯍꯩꯅꯧ ꯑꯃꯨꯟꯕ ꯑꯩꯈꯣꯏꯒꯤ ꯌꯥ ꯐꯥꯛꯇꯣꯛꯑ ꯀꯥꯔꯒ ꯃꯊꯟꯇ ꯊꯥꯗꯔꯛꯄꯒꯤ ꯐꯤꯕꯝꯗ ꯁꯨꯝ ꯌꯧꯔꯗꯤ ꯌꯥꯔꯣꯏ ꯍꯥꯏꯕ꯫ ꯅꯠꯇꯦ, ꯃꯣꯏꯅ ꯄꯣꯁꯇ ꯊꯥꯔꯛꯀꯅꯤ꯫ ꯄꯣꯁ ꯊꯥꯔꯛꯄ ꯅꯠꯇꯦ꯫ ꯍꯧꯖꯤꯛ ꯁꯤꯗ ꯆꯦꯛ ꯇꯧꯒꯦ꯫ ꯀꯅꯥ ꯀꯅꯥ ꯇꯧꯈꯤꯕ, ꯍꯦꯛꯇ ꯌꯧ ꯌꯧ ꯇꯧꯕ, ꯀꯩꯅꯣ ꯇꯧꯕꯒꯤ ꯐꯤꯕꯝꯗꯣ ꯃꯨꯟꯅ ꯋꯥꯈꯜ ꯈꯟꯈꯣ ꯍꯥꯏꯕ꯫ ꯀꯔꯣꯝꯗꯒꯤ ꯂꯥꯛꯀꯅꯤ, ꯀꯔꯣꯝꯗꯒꯤ ꯆꯠꯀꯅꯤ, ꯄ꯭ꯔꯣꯁꯦꯁ ꯈꯔ ꯗꯔꯀꯥꯔ ꯂꯩꯔꯤꯑꯕ꯫ ꯅꯨꯄꯥ ꯑꯃꯅ, ꯅꯨꯄꯤ ꯑꯃꯅ, ꯑꯗꯨꯗ ꯂꯩ, ꯃꯟꯇ꯭ꯔꯤꯄꯨꯈꯝꯗ ꯂꯩ, ꯍꯩꯔꯥꯡꯒꯣꯏꯊꯣꯡꯗ ꯂꯩ ꯍꯥꯏꯕ ꯄꯣꯠꯁꯤ ꯄ꯭ꯔꯙꯥꯟꯗꯨꯅ GP ꯂꯦꯚꯦꯜꯗ ꯑꯣꯏꯔꯒꯅ ꯄ꯭ꯔꯙꯥꯟꯗꯨꯅ ꯐꯥꯏꯠ ꯇꯧꯒꯅꯤ꯫ ꯚꯥꯞ ꯇꯥꯏꯀꯣ? ꯑꯗꯨꯒ ꯃ꯭ꯌꯨꯅꯤꯁꯤꯄꯥꯂꯤꯇꯤ ꯂꯦꯚꯦꯜ ꯑꯣꯏꯔꯒꯅ EO ꯀꯥꯡꯕꯨꯅ ꯃꯣꯏꯒꯤ ꯚꯦꯔꯤꯐꯥꯏ ꯇꯧꯔꯒ BDOꯅ, EOꯅ ꯇꯧꯔꯒ ꯑꯃꯨꯛ DC ꯂꯦꯚꯦꯜꯗ ꯊꯥꯒꯠꯂꯛꯀꯅꯤ꯫ ꯑꯩꯈꯣꯏꯅ ꯔꯦꯖꯤꯁꯇꯥꯔ ꯍꯦꯛ ꯇꯧꯕꯤꯕꯒ ꯑꯩꯒꯤ ꯄ꯭ꯔꯙꯥꯟꯗꯨꯗ ꯆꯠꯂꯒ ꯑꯩ ꯚꯦꯔꯤꯐꯥꯏ ꯇꯧꯕꯤꯌꯣ ꯍꯥꯏꯒꯗꯕꯅꯦ꯫ ꯑꯩ ꯚꯦꯔꯤꯐꯥꯏ ꯇꯧꯕꯤꯌꯣ, ꯑꯩ ꯁꯤꯗ ꯊꯥꯒꯠꯄꯤꯔꯣ꯫